ꯁꯨꯃꯥꯏꯅ ꯏꯔꯒ, ꯁꯤꯁꯤꯅ ꯑꯩꯒꯤ ꯉꯥꯒꯤ ꯐꯣꯇꯣ꯫ ꯀꯗꯥꯏꯅꯣ ꯌꯦꯡꯉꯤꯅꯦ ꯍꯧꯖꯤꯛꯀꯤꯗꯣ? ꯀꯗꯥꯏꯅꯣ? ꯀꯗꯥꯏꯅꯣ? ꯇꯧꯗ꯭ꯔꯕ ꯍꯧꯖꯤꯛꯀꯤꯗꯣ? ꯇꯧꯔꯣ, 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 ꯇꯧꯔꯣ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯀꯗꯥꯏꯅꯣ? ꯇꯧꯗ꯭ꯔꯕꯣ? ꯑꯁ, ꯑꯁ, ꯇꯧꯒꯥꯏ, ꯌꯣ ꯇꯧꯒꯥꯏꯔꯣ, ꯌꯣ ꯇꯧꯒꯥꯏꯔꯣ꯫ ꯋꯥꯎ! ꯑꯩꯈꯣꯏ ꯊꯣꯏꯕꯤ ꯅꯥꯕ ꯐꯔꯦ ꯀꯣ, ꯑꯗꯨꯅ ꯃꯁꯥꯁꯦ ꯈꯤꯛꯉꯝꯃꯤꯅꯦꯕꯀꯣ꯫ ꯃꯥꯒꯤ ꯀꯥꯔꯟ, ꯃꯥꯒꯤ ꯀꯥꯔꯟ꯫ ꯑꯩꯈꯣꯏ ꯊꯣꯏꯕꯤ ꯉꯥꯎꯔꯦ, ꯑꯩꯈꯣꯏ ꯊꯣꯏꯕꯤ ꯉꯥꯎꯔꯦ ꯁꯤꯁꯦ꯫ ꯁꯦ꯫ ꯏꯁꯥ ꯅꯨꯡꯉꯥꯏꯔꯗꯤ ꯀꯥꯔꯟ ꯍꯧꯔꯦ, ꯂꯝ ꯍꯦꯟꯕ ꯍꯧꯔꯦ꯫ ꯇꯧꯕꯤꯌꯨ, ꯇꯧꯕꯤꯌꯨ꯫ ꯑꯦ, ꯇꯥꯃꯣ, ꯐꯖꯅ ꯎꯞꯄꯤꯌꯣ, ꯀꯦꯔꯛꯀꯅꯤꯃꯦ꯫ ꯀꯦꯔꯛꯀꯅꯤꯀꯣ꯫ ꯎꯔꯕ, ꯌꯥꯔꯦ, ꯌꯥꯔꯦ꯫ ꯌꯣ ꯇꯧꯒꯥꯏꯔꯣ, ꯌꯣ ꯇꯧꯒꯥꯏꯔꯣ, ꯅꯪꯒꯤ ꯌꯣ ꯇꯧꯒꯥꯏꯕꯗꯣ꯫ ꯋꯥꯎ, ꯁꯤꯗ ꯍꯥꯏ ꯇꯧꯁꯜꯂꯣ ꯃꯌꯥꯝꯗ꯫ ꯍꯥꯏ꯫ ꯐꯖꯕ꯭ꯔꯥ ꯍꯥꯏꯌꯣ꯫ ꯐꯖꯕ꯭ꯔꯥ? ꯃꯌꯥꯝ ꯍꯣꯔꯦꯟ ꯍꯥꯏꯕꯤꯔꯨꯁꯦ, ꯃꯥ ꯐꯖꯩ ꯐꯖꯗꯦꯁꯦ ꯀꯣ꯫ ꯌꯥꯔꯦꯀꯣ? ꯑꯗꯨꯅ ꯅꯨꯃꯤꯠ ꯅꯤꯅꯤ ꯕ꯭ꯂꯣꯛ ꯂꯦꯞꯄꯨꯔꯦ꯫ After that, I'm coming back. ꯃꯉꯣꯟꯗ ꯚꯤꯗꯤꯑꯣ ꯅꯝꯃꯣ ꯍꯥꯏꯖꯔꯨꯕ, ꯏꯕꯨꯡꯉꯣ꯫ ꯃꯤꯗꯤ ꯁꯤꯡꯉꯤꯖꯔꯨꯕ꯫ ꯇꯥ, ꯇꯥ, ꯇꯥ꯫ ꯂꯣꯏꯔꯕꯣ? ꯑꯕꯨꯡꯉꯣ ꯀꯞꯀꯅꯤ꯫ ꯂꯣꯏꯔꯕꯣ? ꯊꯤꯟꯕꯤꯔꯒꯦ꯫ ꯊꯤꯟꯕꯤꯔꯒꯦ꯫ ꯅꯠꯇꯤꯌꯦ꯫ ꯇꯥꯃꯣꯅ ꯀꯩꯗꯧꯔꯤꯅꯣꯕ? ꯄꯝꯃꯩꯔꯣ ꯇꯥꯃꯣꯅ? ꯇꯥꯃꯣꯅ ꯄꯝꯃꯤꯔꯕ? ꯇꯧꯔꯣ꯫ ꯂꯣꯏꯗ꯭ꯔꯤ ꯅꯪꯒꯤ ꯁꯦꯝꯕ꯫ ꯑꯩ ꯏꯆꯥꯅꯨꯄꯥꯒꯤ ꯀꯣꯏꯁꯟ ꯑꯟꯁꯔ ꯁꯦꯝꯃꯤ ꯌꯥꯝ ꯀꯟꯅꯀꯣ꯫ ꯑꯩꯕꯨꯗ ꯀꯣꯛ ꯉꯥꯎꯁꯤꯜꯂꯛꯑꯦ꯫ ꯂꯥꯏꯔꯤꯛꯁꯦ ꯐꯖꯅ ꯃꯨꯟꯅ ꯄꯥꯗ꯭ꯔꯗꯤ ꯃꯥꯒꯤꯁꯦ꯫ ꯉꯁꯤꯗꯤ ꯑꯩꯈꯣꯏ ꯊꯣꯏꯕꯤ ꯑꯩꯈꯣꯏ ꯀꯥꯗ ꯂꯥꯛꯑꯒ ꯃꯩ ꯇꯥꯏ ꯑꯗꯨꯕꯨ ꯐꯨꯍꯧꯅꯔꯦ꯫ ꯌꯦꯡꯉꯨꯅꯦ, ꯐꯖꯕ꯭ꯔꯥ ꯌꯦꯡꯉꯨꯅꯦ꯫ ꯁꯤꯗ ꯌꯦꯡꯉꯨꯅꯦ, ꯐꯖꯕ꯭ꯔꯥ ꯌꯦꯡꯉꯨꯅꯦ꯫ ꯋꯥꯎꯔꯦ ꯅꯪ꯫ ꯅꯪ ꯃꯃꯥꯅ ꯐꯨꯊꯕꯤꯗꯅꯕ꯫ ꯍꯥ? ꯃꯥꯅ ꯌꯦꯡꯉꯁꯨ ꯃꯥꯏ ꯈꯪꯖꯔꯒꯅꯤ꯫ ꯅꯨꯄꯤ ꯃꯆꯥꯅꯤꯅ ꯁꯤꯒꯨꯝꯕ ꯈꯔ ꯁꯥꯟꯅꯗꯗꯤꯕꯀꯣ, ꯀꯦꯕꯤ ꯈꯣꯠꯄꯤ, ꯂꯤꯞꯁꯇꯤꯛ ꯊꯥꯕꯤ꯫ ꯄꯥꯊꯣꯛꯑꯝꯃꯣ ꯂꯥꯏꯔꯤꯛꯇꯣ ꯀꯣ, ꯃꯃꯥ ꯊꯤꯜꯂꯨꯈꯤꯒꯦ꯫ ꯑꯗꯨꯅ ꯑꯩ ꯃꯥ ꯑꯝꯇ ꯊꯥꯗꯕꯤꯔꯨꯒꯦ꯫ ꯀꯣꯏꯁꯟ ꯑꯍꯨꯝꯗꯣ ꯈꯛꯇꯪ ꯄꯥꯊꯣꯛꯑꯝꯃꯣ ꯌꯥꯔꯦ ꯏꯕꯨꯡꯉꯣ꯫ ꯃꯣꯗꯤ ꯕꯕꯥ ꯁꯦꯝꯕ ꯃꯈꯥ ꯇꯥꯅ ꯑꯩ ꯁꯦꯝꯒꯦ ꯑꯃꯨꯛ꯫ ꯌꯥꯔꯕ? ꯄꯥꯊꯣꯛꯑꯝꯃꯣꯗꯣ꯫ ꯃꯥ ꯐ꯭ꯔꯦꯁ ꯇꯧꯔꯦ꯫ ꯑꯗꯨꯅ ꯂꯐꯣꯏ ꯃꯣꯏ ꯁꯤꯁꯦ ꯍꯥꯡꯉꯦꯕꯀꯣ, ꯁꯤꯒꯤ ꯗꯨꯀꯥꯟꯁꯦ꯫ ꯁꯤꯗꯒꯤ ꯍꯦꯛ ꯂꯐꯣꯏ ꯂꯩꯕꯅꯦꯕ꯫ ꯕꯖꯥꯔ ꯃꯅꯨꯡꯗꯒꯤꯗꯤ ꯍꯦꯛꯇ ꯒꯥꯔꯤ ꯈꯥꯝꯐꯝꯁꯨ ꯅꯥꯇꯩ ꯆꯥꯗꯕꯅꯤꯅ ꯊꯑꯣꯏꯅ ꯑꯇꯝꯅꯅ ꯂꯐꯣꯏ ꯍꯦꯛꯇ ꯂꯩꯕ ꯍꯦꯛꯇ ꯐꯔꯛ ꯇꯥꯏꯌꯦꯕꯀꯣ, ꯕꯖꯥꯔ ꯃꯅꯨꯡꯗꯒꯤꯗꯤ꯫ ꯑꯗꯨꯅ ꯁꯥꯟꯅꯕꯒꯤ ꯍꯦꯛ ꯁꯤꯗ ꯍꯦꯛ ꯂꯩꯕ ꯍꯥꯏꯇꯥꯔꯦ꯫ ꯑꯗꯨ ꯈꯔ ꯈꯔ ꯁꯪꯂꯤ ꯐꯥꯂꯤ ꯇꯧꯔꯤꯕ ꯅꯠꯇ꯭ꯔꯣ? ꯈꯔ ꯈꯔ ꯁꯪꯂꯤ ꯁꯪꯂꯤ ꯇꯧꯔꯤꯕ ꯅꯠꯇ꯭ꯔꯣ? ꯀꯌꯥꯅꯣ ꯑꯗꯨꯕꯣ? 60ꯗ꯫ ꯑꯣꯏ, ꯌꯥꯝ ꯐꯔꯦꯅꯦ꯫ 60 ꯂꯧ ꯌꯥꯗꯦ, ꯉꯥꯡꯅꯔ ꯊꯣꯛꯂꯛꯏꯅꯦ꯫ ꯐꯔꯦ, ꯑꯗꯨꯗꯤ ꯍꯣꯔꯦꯟ ꯄꯥꯎ ꯐꯥꯎꯅꯔꯁꯤꯀꯣ꯫ ꯁꯤꯁꯦ ꯐꯔꯦ, 60ꯗꯀꯣ꯫ ꯍꯥꯎꯁꯨ ꯍꯥꯎꯕꯅꯤ ꯃꯥꯏ ꯂꯐꯣꯏꯁꯦ꯫ ꯍꯜꯂꯛꯏꯅꯦ꯫ ꯀꯩꯗꯧꯔꯒꯦ? ꯊꯤꯜꯂꯨꯔꯦ꯫ ꯑꯣ, ꯑꯩꯅ ꯆꯠꯄ꯭ꯔꯥ, ꯆꯠꯄ ꯊꯣꯛꯄ꯭ꯔꯥ? ꯅꯠꯇꯦ, ꯅꯠꯇꯦ, ꯑꯁ, ꯉꯁꯥꯏꯅ ꯆꯠꯂꯝꯃꯦ꯫ ꯑꯕꯨꯡꯉꯣ! ꯑꯣꯀꯦ꯫ ꯀꯩꯗꯧꯅꯣ ꯄꯨꯄꯨꯒꯤꯁꯤꯅ? ꯁꯤ ꯁꯦꯝꯒꯦ꯫ ꯃꯦꯟꯒꯦ ꯍꯥꯏꯔꯣ? ꯃꯦꯟꯒꯦ꯫ ꯑꯣ꯫ ꯄ꯭ꯂꯥꯏ ꯂꯩ ꯑꯥꯗ, ꯃꯄꯣꯠ ꯃꯆꯥꯛ ꯂꯣꯏ ꯇꯥ ꯑꯩ ꯌꯥꯎꯔꯣ? ꯄ꯭ꯂꯥꯏ ꯊꯥꯡꯗꯣꯛꯈ꯭ꯔꯒ ꯄ꯭ꯂꯥꯏ ꯂꯦꯟꯁꯦ꯫ ꯄ꯭ꯂꯥꯏ ꯂꯦꯟꯁꯦ? ꯑꯗꯨꯅ ꯁꯤ ꯇꯧꯔꯤꯁꯦ, ꯁꯤꯒꯤ ꯑꯍꯣꯕꯁꯦ ꯃꯦꯟꯅꯕ ꯇꯧꯕꯅꯤꯗ, ꯄ꯭ꯂꯥꯏ ꯇꯧꯔꯒꯕꯀꯣ꯫ ꯑꯁꯦꯡꯕ ꯄ꯭ꯂꯥꯟꯗꯗꯤ ꯁꯤꯁꯦ ꯁꯣꯝꯗꯒꯤ ꯄꯣꯠ ꯆꯩ ꯂꯣꯏꯅꯃꯛ ꯊꯝꯖꯤꯟꯕ ꯌꯥꯏꯑꯕ ꯑꯩꯈꯣꯏꯅꯀꯣ꯫ ꯑꯩꯈꯣꯏꯒꯤ ꯁꯝꯃꯔ ꯅꯨꯡꯒꯤꯕꯨ ꯑꯣꯏꯔꯣ, ꯀꯌꯥ ꯁꯤꯖꯤꯟꯅꯗꯕ, ꯌꯥꯝ ꯇꯣꯏ ꯇꯣꯏꯅ ꯂꯧꯊꯣꯛꯇꯕ ꯄꯣꯠ ꯍꯥꯏꯇꯥꯔꯦ꯫ ꯑꯗꯨꯕꯨ ꯁꯤꯗ ꯀꯌꯥ ꯊꯝꯗ꯭ꯔꯦꯕꯀꯣ꯫ ꯊꯝꯅꯕꯗꯤ ꯁꯤꯟꯈꯤꯕ, ꯑꯗꯣ ꯀꯌꯥꯗꯤ ꯊꯝꯗ꯭ꯔꯦ꯫ ꯑꯩꯈꯣꯏꯔꯣꯝꯒꯤ ꯁꯥꯏꯠꯇꯨꯁꯨ ꯍꯣꯏꯗꯅ ꯀꯣ, ꯑꯩꯈꯣꯏ ꯅꯥꯎꯒꯤ ꯁꯥꯏꯠꯇꯁꯨ ꯍꯣꯕ ꯅꯥꯀꯟ ꯑꯃ ꯌꯥꯎꯔꯤꯕꯀꯣ, ꯑꯩꯈꯣꯏ ꯕꯥꯍꯣꯏꯒꯤ ꯁꯥꯏꯠꯇꯁꯨ ꯍꯣꯕ ꯅꯥꯀꯟ ꯑꯃ ꯌꯥꯎꯔꯤ, ꯆꯥꯛꯈꯨꯝꯂꯣꯝꯗ ꯁꯥꯏꯠꯇ ꯍꯣꯕꯒꯤ ꯅꯥꯀꯟ ꯑꯃꯁꯨ ꯑꯗꯨꯝ ꯌꯥꯎꯔꯤꯕꯀꯣ꯫ ꯑꯗꯨꯅ ꯁꯤꯁꯦ, ꯑꯗꯨꯅ ꯅꯨꯡꯁꯤꯠ ꯃꯔꯝꯁꯨ ꯑꯣꯏꯕ ꯍꯥꯏꯇꯥꯔꯦ꯫ ꯑꯗꯒꯤ ꯑꯃꯨꯛ ꯐꯥꯎꯅꯔꯕꯅꯤꯅ ꯁꯤꯁꯦ ꯂꯣꯏꯅꯃꯛ ꯃꯊꯛꯇꯗꯤ ꯂꯣꯏꯅꯃꯛ ꯀꯥꯁꯤꯡꯁꯦ ꯂꯣꯏꯅꯃꯛ ꯏꯟꯇꯔꯀꯅꯦꯛꯇꯦꯠ ꯑꯣꯏꯔꯦ ꯑꯗꯨꯅꯤ ꯁꯤꯁꯤꯅꯀꯣ꯫ ꯑꯗꯨꯅ ꯆꯥꯛꯈꯨꯝꯗꯒꯤ ꯑꯩꯈꯣꯏꯒꯤ ꯍꯤꯟꯖꯥꯡ ꯃꯅꯝꯕꯨ ꯑꯣꯏꯔꯣ, ꯑꯗꯒꯤ ꯃꯣꯔꯣꯛ ꯑꯁꯥꯕꯕꯨ ꯑꯣꯏꯔꯣ, ꯂꯥꯛꯑꯒ ꯁꯤꯗ ꯂꯣꯏ ꯄꯥꯏꯁꯤꯜꯂꯅꯦꯕꯀꯣ꯫ ꯑꯗꯨꯒꯤ, ꯑꯗꯨꯅ ꯁꯤꯁꯦ ꯃꯦꯟꯁꯤꯜꯂꯁꯦꯅ꯫ ꯑꯁꯦꯡꯕꯗꯤ ꯁꯤꯁꯦ ꯑꯩꯈꯣꯏ ꯐꯖꯅ ꯁꯨꯃꯥꯏꯅ ꯑꯩꯈꯣꯏꯒꯤ ꯆꯤꯡꯊꯣꯛ ꯆꯤꯡꯁꯤꯟ ꯇꯧꯕ ꯌꯥꯕ ꯃꯈꯨꯝꯅꯒ ꯄꯥꯜꯂꯒ ꯑꯗꯨꯃꯥꯏꯅ ꯇꯧꯕ ꯌꯥꯅꯕꯒꯤ ꯉꯁꯥꯏ ꯄꯣꯠ ꯃꯌꯥꯝꯗꯣ ꯊꯝꯕ ꯌꯥꯅꯕꯒꯤ ꯑꯩꯗꯤ ꯁꯦꯝꯈꯤꯕꯅꯦꯕ꯫ ꯑꯗꯣ ꯐꯖꯅ ꯑꯩꯈꯣꯏꯅꯁꯨ ꯁꯤꯖꯤꯟꯅꯗ꯭ꯔꯕ ꯍꯥꯏꯇꯥꯔꯦ꯫ ꯑꯗꯨꯅ ꯁꯤꯒꯤ ꯃꯌꯥꯏꯒꯤꯗꯤ ꯁꯤ ꯊꯥꯕ ꯂꯣꯏꯔꯦꯀꯣ꯫ ꯊꯥꯕ ꯍꯥꯏꯁꯦ ꯆꯞꯍꯜꯂꯒ ꯊꯝꯃꯤꯅꯤ, ꯌꯣꯠꯄꯤ ꯊꯥꯐꯝ ꯂꯩꯇꯕꯅꯤꯅ꯫ ꯑꯗꯨꯅ ꯁꯣꯝ ꯅꯥꯀꯟꯗ ꯑꯃꯒ ꯆꯞꯍꯜꯂꯅꯦꯕꯀꯣ꯫ ꯑꯗꯨꯒ ꯄ꯭ꯂꯥꯏ ꯑꯄꯥꯕꯅ ꯑꯁꯣꯝꯒꯤ ꯀꯥꯆꯤꯟ ꯑꯃ ꯃꯥꯒꯤ ꯐ꯭ꯔꯦꯝ ꯑꯃ ꯂꯩꯔꯤꯁꯦ, ꯁꯤꯗ ꯌꯣꯠꯄꯤ ꯊꯥꯖꯤꯜꯂꯦꯅ꯫ ꯑꯗꯨꯒ ꯁꯤꯗꯒ ꯊꯥꯔꯅꯦꯕꯀꯣ꯫ ꯑꯗꯨꯒ ꯁꯣꯝꯒꯤ ꯃꯇꯦꯛꯁꯤꯅ ꯁꯤꯒꯤꯗ ꯑꯃꯨꯛꯀ ꯊꯥꯔꯒ ꯁꯣꯝꯁꯤꯒ ꯑꯃꯨꯛ ꯄꯨꯂꯞ ꯂꯧꯒꯗꯕꯀꯣ꯫ ꯅꯥꯞꯇꯤ ꯐꯖꯅ ꯈꯪꯉꯤꯀꯣ ꯗꯤꯅꯥ? ꯑꯗꯨꯅ ꯄ꯭ꯂꯥꯏ ꯀꯛꯊꯔꯒꯦ꯫ ꯅꯥꯞꯇꯤ ꯅꯪ ꯐꯖꯅ ꯈꯪꯉꯦꯀꯣ ꯗꯤꯅꯥ? ꯑꯁꯤꯒꯤꯁꯤꯅ ꯁꯣꯝꯗꯗꯤ ꯆꯞ ꯆꯥꯏ, ꯁꯣꯝꯗꯗꯤ ꯆꯤꯜꯂꯦꯕ꯫ ꯑꯗ ꯄꯤꯛꯊꯍꯜꯂꯒꯦꯕ꯫ ꯄꯤꯛꯊꯔꯒ ꯍꯌꯦꯡ ꯃꯈꯥꯗ ꯇꯥꯍꯜꯂꯒ ꯃꯊꯛꯅ ꯍꯣꯜꯂꯁꯨ ꯈꯤꯇꯪ ꯌꯥꯏ, ꯃꯊꯛꯅ ꯍꯣꯜꯂꯁꯨ ꯀꯩꯝ ꯀꯥꯏꯗꯤꯌꯦ꯫ ꯈꯤꯇꯪ ꯁꯦꯟꯅꯍꯜꯂꯒꯦꯕ꯫ ꯆꯞ ꯆꯥꯅ ꯀꯛꯑꯣ, ꯍꯣꯔꯦꯟ ꯁꯤꯗꯤ ꯄ꯭ꯂꯥꯏꯗꯨ ꯄꯤꯛꯅ ꯀꯛꯄ ꯉꯝꯃꯣꯏꯕ꯫ ꯃꯥꯅꯦ, ꯃꯥꯅꯦ, ꯉꯝꯃꯣꯏ꯫ ꯈꯨꯠꯂꯥꯏ ꯂꯩꯇꯦ ꯍꯥꯏꯕ꯫ ꯁꯤ ꯍꯦꯟꯖꯔꯛꯏꯗꯨꯅꯦꯕ꯫ ꯑꯗꯨꯗꯤ ꯈꯔꯒ ꯍꯟꯊꯍꯟꯈꯣ ꯑꯗꯨꯗꯤ꯫ ꯌꯥꯔꯅꯤ꯫ ꯍꯥꯎ꯫ ꯃꯅꯝ ꯅꯝꯕꯤꯌꯣ꯫ ꯅꯪ ꯀꯥꯏ ꯆꯠꯂꯒꯦ ꯍꯥꯏꯅ? ꯀꯥꯏ ꯌꯦꯡꯒꯦ? ꯆꯥꯔꯕꯣ? ꯌꯦꯡꯉꯤꯅꯦ꯫ ꯃꯔꯝ ꯃꯣꯛꯈ꯭ꯔꯦ꯫ ꯑꯁ, ꯋꯥꯎ, ꯂꯥꯏꯕꯛ ꯀꯜꯂꯦ꯫ ꯎꯁ, ꯁꯤꯗꯤ ꯁ꯭ꯀꯨꯜꯗ ꯇꯥꯟꯊꯣꯔꯛꯑꯅꯤ, ꯁ꯭ꯀꯨꯜꯗꯗꯤ ꯂꯤꯞꯁꯇꯤꯛ ꯌꯥꯗꯕꯅꯦ꯫ ꯁꯤꯗꯤ ꯁ꯭ꯀꯨꯜꯗ ꯇꯥꯟꯊꯣꯔꯛꯑꯅꯤꯗ꯫ ꯐꯥꯒꯤꯒꯤꯅꯦ꯫ ꯑꯩꯈꯣꯏ ꯐꯥꯒꯤꯒꯤꯅꯦ꯫ ꯑꯩꯈꯣꯏ ꯊꯣꯏꯕꯤꯒꯤ ꯇꯥꯏꯁꯦ ꯐꯖꯗ꯭ꯔꯥ? ꯒ꯭ꯔꯤꯟ꯫ ꯁꯤꯒꯨꯝꯕ ꯁ꯭ꯀꯨꯜ ꯑꯃꯗ ꯂꯤꯡꯈꯠ ꯇꯥꯔꯦ, ꯒ꯭ꯔꯤꯟ ꯇꯥꯏ ꯄꯨꯟꯕ꯫ ꯋꯥꯎ, ꯕꯦꯒꯀꯗꯤ ꯐꯖꯩꯌꯦ, ꯄꯤꯀꯥꯆꯨꯒ ꯊꯥꯏꯌꯦ ꯁꯤꯗꯤ꯫ ꯋꯥꯎ, ꯁꯤꯗꯤ ꯀꯦꯠꯅꯦ꯫ ꯆꯣ, ꯃꯊꯛꯇ ꯀꯥꯈꯠꯂꯣ, ꯊꯕꯛ ꯇꯧꯒꯦ, ꯆꯣ꯫ ꯃꯁꯥꯅꯅꯦ꯫ ꯃꯇꯦꯛꯇꯨꯒ ꯀꯛꯊꯠꯈ꯭ꯔꯁꯦ꯫ ꯃꯇꯦꯛꯇꯨꯅ ꯏꯟꯆꯤ ꯀꯌꯥꯅꯣ? ꯑꯗꯨꯃꯨꯛ ꯃꯇꯦꯛ ꯑꯃꯨꯛ ꯀꯛꯈꯤꯗ꯭ꯔꯣ? ꯃꯗꯨꯃꯨꯛ ꯃꯇꯦꯛ ꯑꯃꯨꯛ ꯀꯛꯈꯤꯗ꯭ꯔꯣ? ꯄꯥꯏꯒꯤꯅꯦ꯫ ꯑꯩꯅꯗꯤ ꯄꯨꯂꯞ ꯁꯥꯡꯅ ꯇꯧꯍꯧꯕ ꯌꯥꯗꯕ꯭ꯔꯣ? ꯅꯪꯅ ꯑꯥꯗ ꯁꯤꯡꯆꯦꯞ ꯑꯃ ꯊꯥꯔꯤꯗꯣ꯫ ꯁꯤꯒꯤ ꯑꯁꯥꯡꯕꯗ ꯄꯨꯂꯞ꯫ ꯑꯗꯨ ꯑꯣꯏꯇꯥꯔꯗꯤ ꯃꯇꯦꯛꯇꯣ ꯃꯥꯡꯉꯤꯗꯅ ꯑꯃꯨꯛ꯫ ꯑꯣ, ꯑꯩ ꯒ꯭ꯌꯥꯟ ꯇꯥꯔꯦ, ꯅꯪ ꯉꯁꯥꯏꯒꯤ ꯀꯩꯅꯣꯗꯣ, ꯄꯇꯤꯒꯤꯗꯣ꯫ ꯑꯁ, ꯅꯪ ꯀꯥꯞꯊꯣꯔꯛꯏꯍꯦ꯫ ꯊꯥꯕꯗꯤ ꯌꯥꯝ ꯊꯥꯗꯕꯅꯦ꯫ ꯌꯥꯝ ꯊꯥꯗꯕꯅꯦ꯫ ꯁꯨꯃꯥꯏꯅ ꯁꯨꯝ ꯈꯔ ꯑꯗꯨꯝ ꯂꯧꯔꯞ ꯑꯗꯨꯝ ꯀꯛꯑꯁꯦ꯫ ꯌꯥꯔꯦ, ꯀꯛꯑꯁꯦ꯫ ꯁꯨꯃꯥꯏꯅ ꯊꯝꯃ ꯀꯛꯑꯁꯦ꯫ ꯁꯦ, ꯁꯦ, ꯁꯦ꯫ ꯁꯤ ꯏꯟꯁꯤꯟꯈ꯭ꯔꯣ꯫ ꯌꯥꯔꯦ꯫ ꯌꯣꯠꯄꯤ ꯑꯃ ꯀꯛꯀꯦꯕ, ꯁꯤ ꯊꯥꯗ꯭ꯔꯤ꯫ ꯌꯣꯠꯄꯤ ꯑꯃ꯫ ꯌꯣꯠꯄꯤ ꯑꯃꯒ꯫ ꯑꯗꯨꯗꯩ ꯈꯜꯂꯒ, ꯍꯧꯖꯤꯛꯀꯤꯗꯨꯗꯤ ꯈꯜꯂꯒ꯫ ꯇꯤꯜꯍꯧ ꯃꯔꯨ꯫ ꯁꯦꯝꯕ ꯂꯣꯏꯔꯦ꯫ ꯑꯗꯨꯗ ꯃꯇꯥꯏ ꯊꯣꯛꯃꯟꯗ꯭ꯔꯗꯤ ꯑꯗꯨꯗꯤ ꯅ ꯄꯇꯤꯗꯨ ꯀꯩꯅꯣꯗꯨꯒꯤ ꯃꯇꯥꯏ ꯊꯣꯛꯃꯟꯗ꯭ꯔꯕ? ꯊꯥꯔꯤꯁꯤꯔꯣ? ꯍꯥꯏꯗꯤ ꯃꯇꯥꯏ ꯃꯅꯨꯡꯗ ꯆꯪꯁꯤꯜꯂꯤꯗꯣ ꯍꯥꯏꯕ꯫ ꯑꯗꯨꯃꯥꯏꯅ꯫ ꯃꯤꯁꯇ꯭ꯔꯤ ꯑꯩꯈꯣꯏ ꯌꯨꯝꯒꯤ ꯃꯇꯦꯡ ꯃꯇꯥꯡ ꯔꯤꯄꯤꯌꯔ ꯇꯧꯗꯣꯏ ꯇꯥꯔꯗꯤ ꯍꯥꯏꯔꯛꯄ ꯌꯥꯅꯤ꯫ ꯑꯇꯣꯞꯄ ꯊꯕꯛ ꯂꯩꯇꯗꯅ꯫ ꯌꯥꯔꯦ꯫ ꯊꯕꯛ ꯊꯤꯔꯤ꯫ ꯑꯁꯤꯒꯤꯁꯦ ꯂꯣꯏꯁꯤꯜꯂꯁꯤ꯫ ꯀꯥꯟꯗꯦ ꯁꯤꯒꯤ ꯊꯕꯛꯁꯦ꯫ ꯆꯥꯛ ꯍꯥꯟꯅ ꯆꯥꯁꯤ, ꯆꯥꯛ ꯂꯥꯝꯃꯦ꯫ ꯑꯩꯒꯤ ꯐꯃꯨꯡꯁꯦ ꯊꯝꯕꯤꯌꯨ꯫ ꯁꯤ ꯃꯌꯥꯝꯁꯦ꯫ ꯀꯃꯥꯏꯅ ꯇꯧꯁꯦ ꯍꯥꯏꯅꯣꯕ ꯑꯗꯨꯗꯤ? ꯍꯣꯏ, ꯐꯔꯦꯅꯦ, ꯆꯥꯛ ꯆꯥꯔꯁꯤ꯫ ꯅꯠꯇꯦꯅꯦ꯫ ꯁꯤ, ꯅꯠꯇꯦꯅꯦ, ꯁꯤ ꯇꯧꯕꯇꯕꯨ ꯀꯃꯥꯏꯅ ꯇꯧꯁꯦ ꯍꯥꯏꯅꯣꯕ? ꯐꯖꯅ ꯊꯝꯃꯣ꯫ ꯑꯩ ꯀꯣꯟꯅ ꯇꯧꯔꯛꯀꯦ꯫ ꯅꯪꯗꯣ ꯁꯣꯏꯗꯅ ꯇꯧꯕ꯫ ꯑꯗꯨꯅ ꯄꯨꯡꯂꯣꯏ ꯂꯣꯏꯁꯤꯟꯈ꯭ꯔꯦ ꯊꯕꯛꯀꯣ꯫ ꯆꯥꯛ ꯆꯥꯊꯣꯛꯑꯦ ꯏꯆꯥꯅꯨꯄꯥ ꯏꯕꯥꯅꯤ꯫ ꯑꯗꯨ ꯀꯥꯡꯁꯣꯏ ꯊꯣꯡꯉꯦ ꯑꯩꯈꯣꯏꯒꯤꯗꯤꯀꯣ꯫ ꯍꯥꯎꯋꯦ꯫ ꯍꯥ? ꯀꯩꯗꯧꯔꯒꯦꯕ? ꯀꯩꯅꯣ? ꯃꯌꯥꯝ ꯁꯤꯁꯦ ꯃꯌꯥꯝꯗ ꯎꯠꯀꯦꯅ ꯄꯨꯊꯣꯔꯛꯄ ꯅꯠꯇꯦꯀꯣ꯫ ꯑꯩꯒꯤ ꯁꯤꯒꯤ ꯎꯄꯨꯗ ꯌꯥꯎꯔ ꯂꯩꯕꯀꯣ, ꯁꯤ ꯎꯄꯨꯁꯤꯗ꯫ ꯁꯣꯝꯗ ꯑꯃꯨꯛ ꯃꯐꯝ ꯆꯥꯅ ꯊꯝꯒꯦꯅ ꯄꯨꯊꯣꯔꯛꯄ, ꯑꯗꯨꯗ ꯍꯦꯛ ꯕ꯭ꯂꯣꯛ ꯇꯧꯅꯤꯡꯉꯛꯇꯅ ꯄꯨꯊꯣꯔꯛꯄꯅꯤ꯫ ꯁꯤꯁꯤꯅꯦ ꯑꯩꯒꯤ ꯊꯦꯁꯤꯁ ꯀꯣ꯫ Fishes of the Kaladan in the Barak River basins of North East India, ꯍꯥꯏꯗꯤ ꯏꯟꯚꯦꯟꯇꯔꯤ ꯇꯧꯕꯀꯣ꯫ ꯁꯝꯅ ꯍꯥꯏꯔꯕꯗ ꯑꯩꯒꯤ ꯃꯦꯟ ꯋꯥꯔꯛꯁꯤꯅ ꯁꯤꯒꯤ ꯀꯂꯥꯗꯥꯟ ꯍꯥꯏꯔꯤꯕ ꯃꯤꯖꯣꯔꯥꯝꯒꯤ ꯇꯨꯔꯦꯟꯁꯦ, ꯁꯥꯎꯠꯇ ꯂꯩꯕ ꯇꯨꯔꯦꯟꯁꯦ, ꯁꯤꯁꯤꯒ ꯑꯩꯈꯣꯏꯒꯤ ꯕꯔꯥꯛ ꯔꯤꯚꯔ ꯕꯦꯁꯤꯟ, ꯍꯥꯏꯗꯤ ꯕꯔꯥꯛ ꯇꯨꯔꯦꯟꯒꯤ ꯃꯥꯒꯤ ꯇ꯭ꯔꯤꯕꯨꯇꯔꯤꯁ ꯃꯌꯥꯝ ꯑꯃꯒ ꯃꯗꯨꯗ ꯂꯩꯕ ꯉꯥꯈꯩꯗꯣ ꯏꯟꯚꯦꯟꯇꯔꯤ ꯇꯧꯕ, ꯍꯥꯏꯕꯗꯤ ꯀꯔꯝ ꯀꯔꯝꯕ ꯉꯥ ꯐꯪꯉꯤ ꯀꯣ, ꯀꯔꯝꯕ ꯃꯈꯜꯒꯤ ꯉꯥꯅꯣ ꯐꯪꯉꯤꯁꯦ, ꯃꯗꯨꯗ ꯐꯪꯉꯤꯕ ꯉꯥ ꯃꯌꯥꯝꯁꯦ ꯑꯅꯧꯕ ꯑꯣꯏꯔꯒꯅ ꯑꯩꯈꯣꯏꯅ ꯑꯃꯨꯛ ꯅ꯭ꯌꯨ ꯁ꯭ꯄꯤꯁꯤꯁ ꯄꯨꯊꯣꯛꯄ ꯍꯥꯏꯇꯥꯔꯦꯀꯣ꯫ ꯑꯩꯅ ꯃꯔꯨ ꯑꯣꯏꯅ ꯑꯩꯒꯤ PhDꯗ ꯉꯥꯗ ꯇꯧꯔꯤꯁꯦꯀꯣ, ꯃꯗꯨꯅꯤ꯫ ꯑꯗꯨꯅ ꯑꯩꯒꯤ ꯊꯦꯁꯤꯁꯁꯤꯗ ꯑꯩꯅ ꯄꯨꯂꯞꯅ ꯐꯣꯡꯉꯤꯁꯦ, ꯑꯩꯒꯤ ꯄꯕ꯭ꯂꯤꯁ ꯇꯧꯔꯤꯕ, ꯑꯩꯅ ꯗꯤꯁꯀꯚꯔ ꯇꯧꯔꯤꯕ ꯉꯥꯁꯦ ꯉꯥ ꯃꯈꯜ ꯑꯍꯨꯝ ꯀꯣ꯫ ꯄꯦꯄꯔ ꯐꯣꯡꯕꯅ, ꯑꯩꯈꯣꯏꯒꯤ ꯄꯦꯄꯔ ꯐꯣꯡꯕꯅ ꯈꯕꯔꯗ ꯐꯣꯡꯕ ꯅꯠꯇꯦꯕꯀꯣ, ꯁꯨꯃꯥꯏꯅ ꯁꯤꯁꯦ ꯑꯩꯒꯤ ꯄꯦꯄꯔꯅꯦꯕ ꯀꯣ꯫ ꯖꯨ ꯇꯦꯛꯁꯥ ꯍꯥꯏꯔꯤꯕ ꯖꯔꯅꯦꯜꯁꯤꯗ ꯐꯣꯡꯉꯦꯕꯀꯣ꯫ ꯁꯨꯃꯥꯏꯅ ꯏꯔꯒ, ꯁꯤꯁꯤꯅ ꯑꯩꯒꯤ ꯉꯥꯒꯤ ꯐꯣꯇꯣ ꯀꯣ, ꯉꯥ ꯑꯍꯥꯟꯕꯒꯤ ꯀꯣ, ꯁꯤꯅ ꯃꯥꯒꯤ ꯃꯦꯞ ꯀꯣ, ꯁꯤꯁꯤꯅ ꯃꯥꯒꯤ, ꯍꯥꯏꯗꯤ ꯉꯥꯗꯨꯒꯤ ꯃꯥꯒꯤ ꯍꯦꯕꯤꯇꯦꯠ ꯂꯣꯀꯦꯁꯟꯗꯣ ꯁꯨꯃꯥꯏꯅ ꯐꯣꯡꯕ ꯍꯥꯏꯇꯥꯔꯦꯀꯣ꯫ ꯁꯤꯁꯤꯅ ꯑꯅꯤꯁꯨꯕ ꯉꯥ ꯀꯣ, ꯁꯨꯃꯥꯏꯅ ꯐꯣꯡꯉꯤꯅꯦꯕꯀꯣ, ꯄꯦꯄꯔ ꯐꯣꯡꯕꯅ ꯐꯣꯡꯉꯤꯁꯦ꯫ ꯑꯗꯨꯅꯤꯗ ꯃꯌꯥꯝ ꯈꯪꯗꯕ ꯃꯤꯅꯗꯤ ꯄꯦꯄꯔ ꯐꯣꯡꯕꯅ ꯑꯩꯈꯣꯏꯒꯤ ꯍꯦꯛꯇ ꯈꯕꯔ ꯑꯃꯒꯤ ꯃꯆꯦꯠꯇ, ꯅ꯭ꯌꯨꯁꯄꯦꯄꯔꯒꯤ ꯀꯩꯅꯣꯝꯇꯗ ꯏꯔꯒ ꯐꯣꯡꯕꯅ ꯍꯦꯛꯇ ꯈꯜꯂꯝꯒꯅꯦꯕꯀꯣ, ꯅꯠꯇꯦꯕꯀꯣ꯫ ꯑꯩꯈꯣꯏꯅ ꯔꯤꯁꯔꯁ ꯋꯥꯔꯛꯇ ꯐꯣꯡꯉꯤꯁꯦ꯫ ꯑꯗꯒꯤ ꯖꯔꯅꯦꯜ ꯍꯥꯏꯔꯤꯁꯤꯅ ꯁꯦ ꯄꯕ꯭ꯂꯤꯁꯔꯗꯨꯅꯦꯀꯣ, ꯁꯦꯡꯅ ꯑꯃꯔꯣꯝꯗ ꯌꯥꯝ ꯁꯤꯝꯄꯜ ꯂꯦꯡꯒ꯭ꯋꯦꯖꯇ ꯍꯥꯏꯔꯒꯗꯤ꯫ ꯑꯗꯨꯅ ꯁꯤꯁꯨ ꯍꯦꯛꯇ ꯑꯩꯈꯣꯏꯅ ꯐꯣꯡꯅꯤꯡꯉꯦꯅ ꯄꯦꯗ ꯖꯔꯅꯦꯜ ꯂꯩ, ꯐ꯭ꯔꯤ ꯖꯔꯅꯦꯜ, ꯁꯤ ꯐ꯭ꯔꯤ ꯖꯔꯅꯦꯜꯅꯦꯕ꯫ ꯐ꯭ꯔꯤ ꯖꯔꯅꯦꯜ ꯑꯣꯏꯔꯒꯁꯨ ꯌꯥꯝꯅ ꯀꯩꯅꯣ ꯇꯧꯕ ꯍꯥꯏꯇꯥꯔꯦ, ꯔꯤꯚ꯭ꯌꯨꯁꯤ ꯌꯥꯝꯅ ꯀꯟꯕ ꯍꯥꯏꯇꯥꯔꯦ꯫ ꯍꯥꯏꯗꯤ ꯑꯁꯣꯝꯒꯤ, ꯍꯥꯏꯗꯤ ꯔꯤꯚ꯭ꯌꯨꯋꯔ ꯇꯧꯔꯤꯕ ꯀꯥꯡꯕꯨꯗꯨꯅꯀꯣ ꯀꯣꯏꯁꯟ ꯖꯥꯠ ꯖꯥꯠ ꯀꯣ ꯈꯪꯕ꯭ꯔꯥ ꯍꯪꯉꯛꯀꯅꯦꯕ, ꯃꯗꯨ ꯃꯌꯥꯝ ꯗꯤꯐꯦꯟ ꯇꯧꯗꯣꯏꯅꯦꯕꯀꯣ꯫ ꯑꯗꯒꯤ ꯌꯥꯗ꯭ꯔꯒꯅ ꯑꯗꯨꯝ ꯈꯂꯥꯁ ꯇꯧꯈꯤꯕꯀꯣ, ꯅꯪꯒꯤ ꯄꯦꯄꯔꯁꯦ ꯅ꯭ꯌꯨ ꯁ꯭ꯄꯤꯁꯤꯁꯅꯦ ꯗꯤꯁꯀ꯭ꯔꯥꯏꯕ ꯇꯧꯕ ꯌꯥꯔꯣꯏꯅ꯫ ꯑꯗꯨꯅ ꯑꯗꯨꯝ 6 ꯃꯟꯁ, ꯃꯤꯅꯤꯃꯝꯗꯤ ꯑꯗꯨꯝ 6 ꯃꯟꯁꯇꯤ ꯑꯗꯨꯝ ꯆꯪꯉꯦ ꯄꯦꯄꯔ ꯑꯃ ꯐꯣꯡꯅꯕ ꯍꯣꯠꯅꯕꯗꯀꯣ꯫ ꯊꯥꯗꯣꯛ ꯊꯥꯖꯤꯟ ꯇꯧꯕꯒ ꯈꯣꯠꯄꯒ ꯍꯦꯛꯇ ꯌꯥꯗꯦꯕꯀꯣ꯫ ꯑꯗꯨꯅꯤꯗ, ꯑꯗ ꯁꯨꯝ ꯇꯟꯖꯥ ꯆꯥꯏꯅ ꯎꯠꯂꯛꯄꯅꯤꯗ ꯃꯌꯥꯝꯗꯀꯣ꯫